ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯁꯤꯒꯤ ꯋꯥꯔꯤ ꯇꯥꯕꯤꯔꯤꯕ ꯂꯤꯁꯅꯔ ꯄꯨꯝꯅꯃꯛꯄꯨ ꯑꯩꯍꯥꯛꯅ ꯇꯔꯥꯝꯅ ꯑꯣꯛꯆꯔꯤ꯫ ꯂꯦꯞꯄ ꯅꯥꯏꯗꯅ ꯈꯨꯗꯣꯜ ꯇꯝꯖꯔꯤꯕ ꯋꯥꯔꯤꯁꯤꯡ ꯑꯁꯤ ꯂꯦꯞꯇꯅ ꯑꯗꯨꯃꯛ ꯇꯥꯕꯤꯕꯒꯤꯗꯃꯛꯇ ꯃꯌꯥꯝ ꯄꯨꯝꯅꯃꯛꯄꯨ ꯆꯦꯅꯦꯜꯁꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯌꯥꯝꯒꯤꯗꯃꯛꯇ ꯉꯁꯤꯁꯨ ꯑꯅꯧꯕ ꯋꯥꯔꯤ ꯑꯃ ꯄꯨꯗꯨꯅ ꯂꯥꯛꯆꯔꯤ꯫ ꯂꯩꯖꯔꯦ ꯃꯌꯥꯝꯒꯤꯗꯃꯛꯇ ꯆꯥꯟꯅ ꯊꯣꯏꯔꯕ꯫ ꯑꯣꯟꯂꯥꯏꯟꯗ ꯆꯍꯤ 2 ꯂꯥꯏꯔꯤꯛ ꯇꯝꯂꯨꯔꯒ ꯑꯃꯨꯛ ꯅꯧꯅ ꯀꯣꯂꯦꯖ ꯀꯥꯔꯛꯄꯗꯣ ꯃꯌꯥꯝꯗꯣ ꯕꯤꯠ ꯏꯔꯩ ꯂꯩꯅꯔꯝꯗꯦ꯫ ꯍꯥꯟꯅꯒꯨꯝ ꯊꯋꯥꯏ ꯌꯥꯎꯕꯁꯨ ꯎꯗꯦ꯫ ꯄꯨꯜꯂꯤꯕ ꯃꯈꯣꯏ ꯈꯔꯗꯨ ꯅꯠꯇꯅ ꯀꯅꯥꯅ ꯀꯗꯥꯏꯗꯒꯤ ꯀꯔꯤ ꯇꯝꯂꯤ ꯐꯖꯅ ꯈꯪꯕ ꯅꯠꯇꯦ꯫ ꯑꯗꯨꯕꯨ ꯑꯐꯥꯎꯕ ꯃꯌꯥꯝꯅ ꯁꯛ ꯈꯪꯅꯕ ꯈꯔꯗꯤ ꯑꯗꯨꯝ ꯈꯪꯅꯩ꯫ ꯁ꯭ꯀꯨꯜ, ꯀꯣꯂꯦꯖ, ꯌꯨꯅꯤꯚꯔꯁꯤꯇꯤꯅꯆꯤꯡꯕ ꯂꯣꯏꯅ ꯍꯥꯡꯗꯣꯛꯂꯅꯤ ꯍꯥꯏꯅ ꯑꯣꯔꯗꯔ ꯊꯣꯛꯈꯤꯕꯗꯤ ꯉꯔꯥꯡꯅꯤ꯫ ꯑꯗꯨꯕꯨ ꯃꯌꯥꯝꯗꯨꯗꯤ ꯉꯁꯤ ꯑꯣꯏꯅ ꯄꯨꯂꯞ ꯄꯨꯜꯂꯔꯦ꯫ ꯂꯥꯏꯔꯤꯛꯀꯤ ꯃꯊꯧꯁꯨ ꯑꯗꯨꯝ ꯀꯥꯏꯗꯅ ꯇꯝꯂꯤ꯫ ꯑꯗꯨꯒ ꯃꯥꯅ ꯃꯥꯅ ꯄꯥꯝꯖꯕ ꯂꯥꯏꯟ ꯌꯦꯡꯂꯒ music class, painting class, dance class, poetry class, ꯃꯁꯤꯗꯒꯤ ꯍꯦꯟꯅ ꯇꯣꯉꯥꯟ ꯇꯣꯉꯥꯟꯕ ꯍꯤꯔꯝꯁꯤꯡꯒꯤ ꯃꯍꯩꯁꯤꯡ ꯃꯈꯜ ꯁꯨꯅ ꯍꯥꯞꯂꯤꯕ ꯀꯣꯂꯦꯖꯅꯤ꯫ ꯃꯁꯤꯃꯛꯅꯁꯨ ꯃꯌꯥꯝꯗꯨ ꯕꯣꯔꯤꯡ ꯆꯨꯗ꯭ꯔꯤꯕꯅꯤ꯫ ꯃꯌꯥꯝꯁꯤꯒꯤ ꯃꯔꯛꯇ ꯄꯥꯔꯊ ꯃꯥꯒꯤ ꯃꯔꯁꯤꯗꯤꯁ ꯅ꯭ꯌꯨ ꯃꯣꯗꯦꯜꯗꯨ ꯃꯊꯛꯀ ꯂꯣꯏꯅ ꯍꯥꯡꯗꯣꯛꯂꯒ ꯊꯧꯔꯛꯂꯤ꯫ ꯂꯣꯏꯉꯝ, ꯔꯥꯖꯕꯤꯔ, ꯕꯣꯕꯣꯏ, ꯃꯈꯣꯏ ꯑꯍꯨꯝꯅ ꯕꯥꯏꯛ ꯑꯃꯃꯝꯗ ꯃꯥꯒꯤ ꯇꯨꯡ ꯑꯣꯏꯔꯞꯅ ꯌꯥꯝꯅ ꯅꯥꯞꯅ ꯃꯁꯥ ꯃꯁꯥꯒꯤ ꯕꯥꯏꯛꯁꯤꯡꯗꯨ ꯃꯔꯤ ꯃꯔꯤ ꯊꯧꯔꯛꯏ꯫ ꯃꯈꯣꯏꯕꯨ ꯎꯕꯗ ꯃꯆꯤ ꯃꯆꯤ ꯈꯨꯟꯗꯤꯟꯅꯔꯝꯕ ꯃꯌꯥꯝꯗꯣ ꯃꯇꯥꯏꯗ ꯁꯠ ꯁꯠ ꯍꯥꯏꯗꯣꯛꯅꯩ꯫ ꯅꯥꯀꯟ ꯌꯦꯠꯇ ꯃꯤ ꯆꯠꯂꯤꯕꯗꯣ ꯍꯟꯅꯒ ꯌꯦꯡꯕꯤꯗꯦ꯫ ꯄꯥꯔꯊ ꯃꯥꯒꯤ ꯒꯥꯔꯤꯗꯨ ꯁ꯭ꯄꯤꯗꯇ ꯍꯦꯛꯇ ꯊꯧꯖꯤꯜꯂꯛꯏ꯫ ꯅꯣꯡ ꯆꯨꯈꯤꯕꯒꯤ ꯅꯥꯀꯟꯗ ꯏꯁꯤꯡ ꯇꯨꯡꯗꯨꯅ ꯂꯩꯔꯝꯕꯗꯣ ꯍꯟꯅ ꯌꯦꯡꯗꯅ ꯈꯪꯊꯧ ꯊꯧꯗꯔꯨꯏ꯫ ꯉꯁꯥꯏ ꯂꯝꯕꯤ ꯃꯇꯥꯏ ꯑꯣꯏꯔꯞꯅ ꯋꯥꯔꯤ ꯁꯥꯗꯨꯅ ꯂꯥꯛꯍꯧꯕ ꯅꯨꯄꯤ ꯑꯅꯤꯗꯣ ꯑꯃꯗꯤ ꯃꯃꯥꯏ ꯃꯃꯤꯠ ꯃꯐꯤ ꯃꯔꯣꯜꯗꯣ ꯄꯨꯡꯂꯨꯞ ꯂꯨꯞꯂꯦ꯫ ꯌꯨꯅꯤꯐꯣꯔꯝ ꯂꯩꯇꯕ ꯀꯣꯂꯦꯖꯅꯤ, ꯁꯦꯠꯅꯤꯡꯕ ꯁꯦꯠꯄ ꯌꯥꯕ ꯃꯐꯝꯅꯤ꯫ ꯌꯥꯏꯁꯨ ꯃꯥꯅ ꯅꯥꯟ ꯅꯥꯟꯗꯨꯅ ꯊꯝꯖꯕ ꯑꯣꯚꯔꯁꯥꯏꯖ ꯇꯤ-ꯁꯔꯠ ꯑꯉꯧꯕꯗꯣ ꯑꯃ ꯂꯤꯠꯂꯤ꯫ ꯏꯆꯝ ꯆꯝꯕ ꯖꯤꯟꯁ ꯈꯣꯡꯒ꯭ꯔꯥꯎ ꯑꯃ ꯇꯣꯟ ꯂꯥꯎꯔꯞ ꯇꯧꯕꯗꯨꯃ ꯁꯦꯠꯆꯩ꯫ ꯉꯧꯔꯣꯛ ꯉꯧꯕ ꯁ꯭ꯅꯤꯀꯔ ꯑꯃꯁꯨ ꯇꯣꯡꯂꯤ꯫ ꯏꯇꯦꯟ ꯇꯦꯟꯕ ꯃꯁꯝꯗꯣ ꯏꯆꯝ ꯆꯝꯅ ꯑꯗꯨꯝ ꯊꯥꯗꯣꯛꯂꯤ꯫ ꯑꯗꯨꯛ ꯃꯁꯥ ꯅꯥꯟꯅ ꯂꯥꯛꯆꯕꯗꯣ ꯃꯤꯀꯨꯞꯇ ꯂꯩꯈꯣꯝ ꯂꯩꯅꯥꯡꯅ ꯄꯨꯡꯂꯨꯞ ꯂꯨꯞꯈꯤꯕꯗꯨꯗ ꯌꯥꯏꯁꯨ ꯃꯈꯨꯠ ꯑꯅꯤꯗꯣ ꯇꯥꯁꯤꯜꯂꯒ ꯃꯃꯤꯠ ꯆꯦꯅ ꯎꯏꯁꯤꯜꯂꯒ ꯆꯞ ꯂꯦꯞꯇꯨꯅ ꯂꯩ꯫ ꯇꯧꯔꯤꯕ ꯃꯇꯧꯗꯨꯗ ꯄꯥꯔꯊ ꯒꯥꯔꯤꯗꯣ ꯂꯝꯕꯤ ꯃꯌꯥꯏꯗꯨꯗ ꯁꯠ ꯈꯥꯝꯖꯤꯜꯂꯛꯏ꯫ ꯃꯥꯒꯤ ꯒꯥꯔꯤ ꯈꯥꯝꯈꯤꯕꯗꯨ ꯎꯕꯗ ꯃꯅꯤꯡꯗꯩ ꯑꯍꯨꯝꯗꯨꯁꯨ ꯃꯊꯪ ꯃꯊꯪ ꯈꯥꯝꯃꯤ꯫ ꯅꯥꯀꯟꯗ ꯂꯩꯈꯣꯝ ꯂꯩꯅꯥꯡ ꯏꯇꯩ ꯇꯩꯅ ꯂꯦꯞꯂꯤꯕ ꯅꯨꯄꯤꯗꯨꯗ ꯍꯥꯏꯐꯦꯠ ꯌꯦꯡꯂꯒ ꯄꯥꯔꯊ ꯃꯥꯅ ꯎꯞꯂꯤꯕ ꯁꯟꯒ꯭ꯂꯥꯁꯇꯣ ꯈꯨꯗꯣꯝꯕꯤꯗꯨꯅ ꯍꯥꯏꯐꯦꯠ ꯁꯦꯝꯂꯒ ꯅꯥꯀꯟꯗ ꯂꯩꯈꯣꯝ ꯂꯩꯅꯥꯡꯅ ꯄꯨꯡꯂꯨꯞ ꯂꯨꯞꯄ ꯃꯈꯩ ꯂꯦꯞꯂꯤꯕ ꯅꯨꯄꯤꯗꯣ ꯌꯦꯡꯗꯨꯅ ꯍꯥꯏꯔꯛꯏ, "ꯅꯗꯥꯎ ꯌꯥꯗꯦꯍꯦ ꯏꯕꯦꯝꯃ, ꯅꯌꯨꯝ ꯍꯜꯂꯣ ꯉꯁꯤꯒꯤꯗꯤ꯫" ꯌꯥꯏꯁꯨ ꯃꯃꯤꯠꯇꯨ ꯇꯞꯅ ꯄꯥꯡꯂꯛꯂꯒ ꯅꯨꯄꯥꯗꯨꯗ ꯌꯦꯡꯂꯛꯏ꯫ ꯁꯣꯏꯈ꯭ꯔꯦ, ꯁꯣꯔꯤ ꯍꯥꯏꯔꯛꯀꯗ꯭ꯔꯥ ꯈꯜꯂꯨꯕꯅꯤ꯫ ꯑꯣꯟꯅ ꯇꯩꯅꯕꯗ ꯌꯥꯝ ꯎꯁꯤꯠꯇꯕ ꯃꯥꯟꯕꯒꯤ ꯋꯥꯉꯥꯡꯗꯨꯗ ꯌꯥꯏꯁꯨ ꯃꯥꯒꯤ ꯃꯆꯤꯡꯗꯨ ꯍꯥꯏꯒꯠꯂꯛꯏ꯫ ꯄꯥꯔꯊꯥꯕꯨ ꯑꯃꯨꯛꯇꯪ ꯌꯦꯡꯂꯝꯂꯒ ꯐꯦꯠ ꯍꯥꯏꯗꯣꯛꯇꯨꯅ ꯅꯥꯀꯟꯗ ꯂꯦꯞꯂꯤꯕ ꯃꯤꯠꯁꯅꯥꯅ ꯄꯥꯏꯔꯤꯕ ꯗꯤꯁꯄꯣꯖꯦꯜ ꯀꯣꯐꯤ ꯀꯞ ꯑꯗꯣ ꯇꯥꯞ ꯂꯧꯏ꯫ ꯑꯌꯥꯎꯕ ꯀꯣꯐꯤꯁꯤꯡꯗꯨ ꯁꯠ ꯍꯩꯗꯣꯛꯈꯤ꯫ ꯏꯅꯛ ꯅꯛꯄꯗ ꯇꯨꯡꯗꯨꯅ ꯂꯩꯔꯝꯕ ꯏꯁꯤꯡ ꯑꯗꯣ ꯍꯥꯏꯐꯦꯠ ꯅꯣꯟꯊꯔꯒ ꯂꯩꯈꯣꯝ ꯌꯥꯎꯅ ꯀꯣꯠꯂꯒ ꯄꯥꯔꯊꯥꯒꯤ ꯃꯅꯥꯛꯇ ꯄ꯭ꯔꯞ ꯄ꯭ꯔꯞ ꯆꯪꯂꯛꯏ꯫ ꯃꯃꯥꯏꯗꯨꯗ ꯖ꯭ꯔꯣ ꯂꯥꯎ ꯍꯩꯖꯤꯜꯂꯤ꯫ ꯌꯥꯏꯁꯨ ꯅꯣꯛꯐꯦꯠ ꯇꯧꯔꯒ, "ꯅꯗꯥꯎꯗꯤ ꯌꯥꯗꯦꯍꯦ ꯏꯕꯨꯡꯉꯣ, ꯉꯁꯤꯒꯤꯗꯤ ꯅꯌꯨꯝ ꯍꯜꯂꯣ꯫" ꯄꯥꯔꯊ ꯃꯃꯤꯠꯇꯨ ꯁꯨꯛꯂꯞ ꯎꯏꯁꯤꯜꯂꯤ꯫ ꯃꯌꯥꯝꯗꯣ ꯉꯥꯏꯍꯥꯛꯇꯤ ꯃꯃꯤꯠ ꯃꯅꯥꯒ ꯂꯣꯏꯅ ꯌꯨꯡꯈꯠꯅꯗꯨꯅ ꯌꯦꯡꯂꯤ꯫ ꯃꯈꯣꯏꯒꯤ ꯃꯇꯧꯗꯨꯗ ꯑꯇꯣꯞꯄ ꯁꯥꯇ꯭ꯔꯁꯤꯡꯗꯨꯁꯨ ꯆꯞ ꯆꯞ ꯂꯦꯞꯇꯨꯅ ꯌꯦꯡꯂꯤ꯫ ꯌꯥꯏꯁꯨ ꯄꯥꯔꯊꯥꯕꯨ ꯁꯥꯎꯅ ꯌꯦꯡꯂꯒ, "ꯈꯪꯕ꯭ꯔꯥ ꯅꯪ? ꯃꯤ ꯎꯁꯤꯠꯇꯕ ꯁꯥꯔꯗꯅ!" ꯄꯥꯔꯊꯥꯕꯨ ꯃꯃꯤꯠꯇꯣ ꯑꯃꯨꯛꯇꯪ ꯈꯥꯅ ꯌꯦꯡꯂꯝꯂꯒ ꯃꯥꯏ ꯂꯩꯗꯨꯅ ꯒꯝ ꯒꯝ ꯆꯠꯈ꯭ꯔꯦ꯫ ꯃꯤꯠꯁꯅꯥꯅ, "ꯍꯩꯃꯥ, ꯉꯥꯏꯈꯨꯑꯣ, ꯆꯠꯃꯤꯟꯅꯁꯦ!" ꯏꯉꯛ ꯉꯛꯅ ꯀꯨꯝꯍꯩ ꯌꯦꯡꯂꯕ ꯃꯤꯠꯁꯅꯥꯁꯨ ꯄꯥꯔꯊꯥꯗ ꯇꯨꯡ ꯍꯟꯅ ꯍꯟꯅ ꯌꯦꯡꯂꯒ ꯌꯥꯏꯁꯨꯒꯤ ꯃꯇꯨꯡ ꯏꯟꯅꯈ꯭ꯔꯦ꯫ ꯄꯥꯔꯊꯥꯅ ꯀꯔꯤꯁꯨ ꯍꯥꯏꯔꯛꯇꯕꯗꯨꯗ ꯃꯇꯥꯎ ꯑꯍꯨꯝꯗꯣ ꯒꯥꯔꯤꯗꯩ ꯐꯠ ꯐꯠ ꯀꯨꯝꯊꯔꯒ ꯃꯅꯥꯛꯇ ꯆꯦꯟꯁꯤꯜꯂꯛꯏ꯫ ꯕꯣꯕꯣꯏꯅ, "ꯀꯩꯗꯧꯔꯦ?" ꯔꯥꯖꯕꯤꯔꯅ, "ꯀꯩꯗꯧꯔꯒꯦ?" ꯄꯥꯔꯊ ꯃꯃꯤꯠꯇꯤ ꯄꯥꯡꯗ ꯇꯞꯅ ꯍꯥꯏꯔꯛꯏ, "ꯃꯤꯠꯇ ꯂꯩꯈꯣꯝ ꯆꯪꯈ꯭ꯔꯦ꯫" ꯂꯣꯏꯉꯝꯗꯤ ꯃꯥꯒꯤ ꯃꯇꯧꯗꯨꯗ ꯇꯤꯈꯠꯇꯅ ꯅꯣꯛꯊꯣꯔꯛꯏ꯫ ꯔꯥꯖꯕꯤꯔꯅ ꯈꯨꯄꯥꯛꯅ ꯊꯥꯔꯛꯏ꯫ ꯕꯣꯕꯣꯏꯅ ꯅꯥꯀꯟꯗꯒꯤ ꯏꯁꯤꯡꯗꯣ ꯂꯧꯔꯒ, "ꯁꯦ, ꯅꯃꯤꯠꯇꯣ ꯑꯝꯇ ꯆꯥꯝꯊꯣꯛꯑꯣ꯫" ꯂꯣꯏꯉꯝ ꯇꯞꯅ, "ꯌꯥꯝ ꯅꯩꯕ ꯁꯥꯏ, ꯌꯥꯔꯣꯏꯌꯦ꯫" ꯕꯣꯕꯣꯏꯅ, "ꯅꯪꯅ ꯃꯔꯣꯜ ꯑꯃ ꯇꯨꯃꯤꯟ ꯂꯩꯌꯨꯍꯦ꯫" ꯄꯥꯔꯊ ꯒꯥꯔꯤꯗꯒꯤ ꯇꯞꯅ ꯀꯨꯝꯊꯔꯛꯂꯒ ꯂꯝꯕꯤ ꯅꯥꯀꯟꯗꯨꯗ ꯂꯦꯞꯂꯒ ꯃꯃꯤꯠꯇꯣ ꯆꯥꯝꯊꯣꯛꯏ꯫ ꯇꯞꯅ ꯄꯥꯡꯗꯨꯅ ꯌꯦꯡꯂꯤ꯫ ꯑꯃꯨꯛ ꯊꯨꯞꯄꯛꯂꯒ ꯏꯁꯤꯡꯗꯣ ꯍꯟꯖꯤꯟ ꯍꯟꯖꯤꯟ ꯆꯥꯏꯁꯤꯜꯂꯤ꯫ ꯍꯟꯗꯛꯃꯨꯛꯇꯤ ꯈꯔ ꯄꯥꯡꯕ ꯌꯥꯔꯦ꯫ ꯍꯦꯡꯀꯔꯆꯤꯞꯇꯨ ꯂꯧꯊꯣꯛꯂꯒ ꯃꯃꯥꯏ ꯃꯃꯤꯠꯇꯣ ꯇꯞꯅ ꯇꯩꯊꯣꯛꯏ꯫ ꯉꯁꯥꯏ ꯃꯈꯩ ꯃꯃꯤꯠ ꯊꯨꯞꯄꯗꯨꯗ ꯚꯥꯞ ꯑꯣꯏꯔꯨꯗꯕꯅꯤ꯫ ꯍꯧꯖꯤꯛꯇ ꯅꯤꯡꯁꯤꯡꯂꯛꯂꯒ ꯈꯪꯁꯥꯎ ꯁꯥꯎꯅꯤꯡꯂꯛꯏ꯫ ꯊꯣꯔꯥꯏ ꯃꯆꯥ, ꯀꯗꯥꯏ ꯌꯧꯈ꯭ꯔꯦ ꯍꯧꯖꯤꯛ ꯅꯨꯄꯤꯗꯣ? ꯇꯥꯟꯅꯔꯨꯁꯤ ꯂꯥꯎ꯫ ꯁꯥꯎꯅ ꯒꯥꯔꯤꯒꯤ ꯊꯣꯡꯗꯣ ꯍꯥꯡꯒꯦ ꯇꯧꯏ꯫ ꯕꯣꯕꯣꯏꯅ ꯃꯈꯨꯠ ꯐꯥꯔꯒ, "ꯀꯔꯤꯅꯣ, ꯀꯣꯂꯦꯖꯀ ꯂꯥꯛꯑꯒ ꯍꯌꯦꯡ ꯑꯗꯨꯝ ꯊꯦꯡꯅꯅꯤ, ꯆꯪꯉꯁꯤ ꯂꯥꯎ꯫" ꯄꯥꯔꯊꯗꯤ ꯁꯥꯎꯅꯤꯡꯕꯗ ꯂꯣꯏꯔꯦ꯫ ꯑꯍꯨꯝꯗꯨꯅ ꯇꯞꯅ ꯊꯦꯝꯖꯤꯜꯂꯤ꯫ "ꯏꯗꯤ ꯀꯥꯏꯗ ꯑꯩꯕꯣ?" ꯂꯣꯏꯉꯝꯅ, "ꯌꯥꯔꯦ ꯍꯤꯔꯣ ꯁꯥꯕ, ꯍꯤꯔꯣꯗꯤ ꯅꯠꯇꯕ, ꯂꯥꯛꯑꯣ꯫ ꯃꯌꯥꯝꯁꯤ ꯂꯤꯂꯥ ꯌꯦꯡꯕꯗꯧ ꯌꯦꯡ ꯂꯩꯔꯦ꯫" ꯄꯥꯔꯊꯁꯨ ꯒ꯭ꯌꯥꯟ ꯇꯥꯔꯛꯇꯨꯅ ꯑꯀꯣꯏꯕꯗꯣ ꯇꯞꯅ ꯇꯞꯅ ꯌꯦꯡꯂꯛꯏ꯫ ꯍꯥꯏꯕꯒ ꯇꯧꯕꯒ ꯃꯤꯁꯤꯡꯗꯣ ꯃꯨꯔꯨꯝ ꯃꯨꯔꯨꯝ ꯁꯣꯟꯅꯔꯒ ꯃꯈꯣꯏꯗ ꯑꯣꯟꯁꯤꯜꯂꯒ ꯌꯦꯡꯅꯔꯤ꯫ ꯑꯗꯨꯋꯥꯏꯗ ꯀꯨꯏꯅ ꯂꯩꯇ꯭ꯔꯦ, ꯃꯥꯒꯤ ꯃꯥꯒꯤ ꯒꯥꯔꯤꯗ ꯀꯥꯈꯠꯂꯒ ꯃꯔꯤ ꯃꯔꯤ ꯊꯧꯖꯤꯟꯅꯈ꯭ꯔꯦ꯫ ꯃꯈꯣꯏꯅ ꯍꯦꯛ ꯆꯪꯈꯤꯕꯒ ꯀꯨꯝꯍꯩꯒꯨꯝ ꯌꯦꯡꯅꯔꯝꯕ ꯃꯌꯥꯝꯗꯣ ꯃꯨꯔꯨꯝ ꯃꯨꯔꯨꯝ ꯁꯣꯟꯅꯩ꯫ "ꯑꯁ, ꯄꯥꯔꯊ ꯃꯃꯥꯏꯗ ꯏꯁꯤꯡ ꯍꯩꯖꯤꯟꯕ ꯉꯝꯕ ꯃꯤꯁꯨ ꯊꯣꯛꯂꯛꯑꯦ ꯇꯧꯔꯤꯁꯦ꯫ ꯇꯝꯗꯧꯕꯨ ꯀꯤꯁꯜꯂꯛꯑꯦꯗ, ꯀꯣꯂꯦꯖꯅꯤ ꯀꯥꯏꯅ꯫" ꯅꯨꯄꯤ ꯑꯃꯅ, "ꯃꯣꯏ ꯀꯥꯡꯕꯨꯁꯦ ꯊꯤ ꯅꯩꯕꯅꯤ, ꯃꯁꯛꯁꯨ ꯂꯣꯏ ꯐꯖꯕꯅꯤ꯫ ꯊꯥꯏꯅ ꯁ꯭ꯀꯨꯜꯗꯒꯁꯦ ꯃꯣꯏꯅ ꯊꯤ ꯅꯩꯊꯦꯛꯄꯤꯅꯤ꯫ ꯅꯩꯕ ꯍꯟꯗ꯭ꯔꯤꯁꯤꯗꯤ꯫ ꯄꯥꯔꯊꯁꯤꯃꯗꯤ ꯅꯥꯞꯄꯤꯍꯦ꯫ ꯃꯤꯅꯤꯁꯇꯔ ꯃꯆꯥꯅꯦ, ꯀꯅꯥꯝ ꯐꯦꯜ ꯂꯥꯎ ꯉꯝꯄꯣꯠꯇꯦ꯫" ꯃꯈꯣꯏ ꯋꯥꯔꯤ ꯇꯥꯔꯝꯕ ꯅꯨꯄꯥ ꯑꯃꯅ ꯂꯥꯎꯁꯤꯜꯂꯛꯏ, "ꯐꯦꯜ ꯂꯥꯎ ꯉꯝꯗꯕꯩꯔꯣ ꯍꯧꯖꯤꯛ ꯄꯨꯆꯣꯠ ꯆꯣꯠꯈ꯭ꯔꯤꯗꯣ? ꯆꯠꯂꯣꯍꯦ, ꯅꯁꯛꯁꯤꯡꯗꯨꯒ!" ꯒꯥꯔꯤ ꯃꯔꯤ ꯃꯔꯤ ꯊꯧꯖꯤꯜꯂꯛꯄ ꯎꯕꯗ ꯃꯅꯨꯡꯗ ꯂꯩꯔꯝꯕ ꯑꯣꯖꯥ ꯁꯥꯇ꯭ꯔꯁꯤꯡꯗꯣ ꯄꯨꯂꯞ ꯃꯣꯏꯗ ꯌꯦꯡꯂꯛꯏ꯫ ꯒꯥꯔꯤꯗꯣ ꯄꯥꯔꯛ ꯇꯧꯁꯤꯜꯂꯝꯃꯒ ꯍꯤꯔꯣ ꯃꯔꯤꯗꯣ ꯃꯔꯤ ꯃꯔꯤ ꯆꯪꯉꯛꯏ꯫ ꯂꯩꯔꯤꯕꯁꯤꯡꯗꯣ ꯃꯈꯣꯏꯕꯨ ꯃꯁꯛ ꯈꯪꯕꯁꯨ ꯌꯥꯎꯏ, ꯈꯪꯗꯕꯁꯨ ꯌꯥꯎꯏ꯫ ꯑꯗꯨꯕꯨ ꯈꯪꯕꯅꯗꯤ ꯑꯅꯝꯕꯅꯤ꯫ ꯃꯌꯥꯝꯗꯣ ꯄꯔꯦꯡ ꯂꯦꯞꯂꯒ ꯃꯈꯣꯏꯕꯨ ꯌꯦꯡꯂꯤ꯫ ꯀꯔꯤꯒꯤꯁꯨ ꯌꯦꯡꯅꯤꯡꯂꯣꯏ? ꯃꯁꯛꯀ ꯃꯔꯜꯗ ꯀꯔꯤꯕꯨ ꯑꯋꯥꯠꯄ ꯂꯩꯔꯤ? ꯎꯕꯃꯛꯇꯗ ꯅꯨꯄꯤꯁꯤꯡꯗꯨꯗꯤ ꯏꯔꯥꯡ ꯀꯥꯈ꯭ꯔꯦ꯫ ꯃꯃꯥꯏ ꯃꯃꯤꯠ ꯊꯛ ꯊꯛꯅ ꯆꯞ ꯆꯞ ꯌꯦꯡꯗꯨꯅ ꯃꯈꯣꯏ ꯃꯁꯦꯟꯗꯣ ꯃꯔꯨꯝ ꯁꯣꯟꯅꯗꯨꯅ ꯌꯦꯡꯂꯤ꯫ ꯃꯤꯌꯥꯝꯗꯨꯒꯤ ꯃꯇꯧꯗ ꯃꯈꯣꯏ ꯃꯔꯤꯗꯣ ꯆꯠꯅ ꯆꯠꯅ ꯋꯥꯔꯤ ꯁꯥꯟꯅꯩ꯫ ꯂꯣꯏꯉꯝꯅ ꯇꯞꯅ, "ꯕꯣꯏꯁ ꯑꯣꯚꯔ ꯐ꯭ꯂꯥꯋꯔꯗ A4 ꯂꯥꯛꯄꯩ ꯁꯤꯟꯗꯨꯅꯤ ꯁꯤꯗꯤ꯫" ꯔꯥꯁꯕꯤꯔꯅ, "ꯅ꯭ꯌꯨ ꯚꯔꯖꯟꯅꯤ, ꯑꯞꯗꯦꯠ ꯇꯧꯈꯤꯕꯩꯔꯥ ꯃꯤꯁꯤꯡ ꯍꯦꯟꯒꯅ ꯎꯏ꯫" ꯕꯣꯕꯣꯏꯅ, "ꯒ꯭ꯌꯨꯝꯖꯥꯟꯗꯤ ꯑꯣꯏ ꯌꯥꯕ ꯂꯩꯔꯥꯡꯕꯨ ꯑꯃꯠꯇ ꯎꯗꯦꯅꯦ꯫" ꯂꯣꯏꯉꯝꯅ, "ꯅꯪ ꯀꯨꯁꯨꯝꯕꯤ ꯑꯣꯏꯒꯦ ꯈꯜꯂꯤꯔꯣ?" ꯄꯥꯔꯊꯥꯅ, "ꯍꯩ ꯌꯥꯔꯦ, ꯕꯤꯍꯥꯔꯒꯤ A4 ꯂꯣ ꯕꯖꯦꯠ ꯅꯁꯛꯁꯤꯡꯗꯨꯒ ꯏꯅ ꯏ ꯀꯥꯕꯅꯦ, ꯅꯣꯏꯗ ꯂꯣꯏ ꯇꯥꯏꯅꯔꯛꯀꯅꯤ꯫" ꯂꯣꯏꯉꯝꯅ, "ꯅꯩꯕ ꯁꯥꯈꯣ, ꯀꯂꯛ ꯇꯨꯝ ꯄꯦꯜꯂꯤꯗ꯫" ꯔꯥꯁꯕꯤꯔꯅ, "ꯃꯁꯤꯒꯤ ꯁꯤꯟꯁꯤꯗꯤ ꯑꯣꯜꯃꯣꯁ ꯄꯦꯔꯥꯗꯥꯏꯁ ꯀꯥꯏꯅꯦ, ꯏꯁꯩ ꯁꯛꯂꯛꯇꯧ ꯃꯥꯟꯗ꯭ꯔꯣ?" ꯂꯣꯏꯉꯝꯅ, "ꯐꯣꯟꯗꯩ ꯊꯥꯗꯣꯛꯁꯤꯔꯣ?" ꯕꯣꯕꯣꯏꯅ ꯑꯃꯨꯛ, "ꯌꯥꯔꯦꯕ, ꯃꯤꯅꯒ ꯃꯨꯟꯅ ꯌꯦꯡꯁꯤꯜꯂꯛꯄꯅꯦ, ꯅꯣꯏꯅ ꯃꯔꯣꯜ ꯑꯃ ꯂꯥꯡꯕꯅꯦ, ꯆꯠꯐꯝꯒ ꯈꯪꯗꯦ ꯑꯋꯣꯏꯕ꯫" ꯂꯣꯏꯉꯝꯅ ꯑꯃꯨꯛ, "ꯌꯦꯠꯈ꯭ꯔ ꯄꯣꯠꯅꯤ꯫" ꯍꯥꯏꯅ ꯍꯥꯏꯅ ꯃꯔꯤꯗꯣ ꯀ꯭ꯂꯥꯁ ꯆꯪꯈ꯭ꯔꯦ꯫ ꯁꯣꯝꯗꯁꯨ ꯉꯥꯏꯍꯥꯛꯀꯤ ꯃꯇꯨꯡ ꯌꯥꯏꯁꯨ ꯃꯌꯨꯝ ꯌꯧꯔꯛꯏ꯫ ꯂꯩꯈꯣꯝ ꯂꯩꯅꯥꯡ ꯏꯇꯩ ꯇꯩꯔꯒ ꯊꯣꯡꯒꯥꯜꯗ ꯌꯥꯝ ꯁꯥꯎꯅ ꯆꯪꯂꯛꯄ ꯎꯕꯗ ꯊꯕꯥꯅ, "ꯑꯦ, ꯀꯩꯗꯧꯔꯦ? ꯅꯪꯗꯤ ꯀꯣꯂꯦꯖ ꯆꯠꯈ꯭ꯔꯒ ꯄ꯭ꯔꯞ ꯄ꯭ꯔꯞ ꯍꯜꯂꯛꯑꯗꯤ?" ꯍꯣꯏ ꯃꯥꯏ ꯍꯥꯏꯔꯝꯗꯦ, ꯃꯅꯨꯡꯗ ꯆꯨꯝꯗ꯭ꯔꯤꯡ ꯆꯪꯈꯤ꯫ ꯊꯕꯥꯅ ꯆꯪꯈꯤꯕ ꯃꯆꯥꯕꯨ ꯌꯦꯡꯂꯒ ꯂꯥꯎꯍꯧꯏ꯫ "ꯀꯅꯥꯒ ꯑꯃꯨꯛ ꯈꯟꯅꯔꯛꯂꯒꯦ ꯅꯪꯕꯣ? ꯏꯕꯦꯝꯃ, ꯅꯪꯁꯤꯗꯤ ꯀꯃꯥꯏꯅ ꯉꯥꯡꯅꯗꯣꯏꯅꯣ ꯑꯩꯕꯣ?" ꯃꯥꯒꯤ ꯀꯥꯗ ꯆꯪꯂꯛꯂꯒ ꯃꯐꯤ ꯃꯔꯣꯜ ꯍꯣꯡꯗꯣꯛꯇꯨꯅ ꯐꯃꯨꯡꯗ ꯐꯝꯂꯒ ꯂꯩ꯫ ꯉꯁꯥꯏ ꯄꯥꯔꯊꯥꯒꯤ ꯃꯑꯣꯡꯗꯣ ꯅꯤꯡꯁꯤꯡꯂꯒ ꯍꯦꯟꯅ ꯍꯦꯟꯅ ꯁꯥꯎꯅꯤꯡꯂꯛꯏ꯫ ꯎꯁꯤꯠꯇ꯭ꯔꯤꯅꯤ ꯀꯥꯏꯅꯒ ꯌꯥꯝ ꯅꯩꯕ ꯁꯥꯗꯅ꯫ ꯇꯥꯟꯖꯥꯗꯨꯗ ꯃꯅꯥꯎꯅꯨꯄꯤ ꯇꯣꯝꯕꯤꯗꯣ ꯃꯈꯨꯠꯇ ꯂꯦꯞꯇꯣꯞ ꯑꯃ ꯄꯥꯏꯔ ꯆꯪꯂꯛꯏ꯫ ꯃꯆꯦꯒꯤ ꯐꯤꯕꯝ ꯍꯟꯅ ꯌꯦꯡꯕꯤꯕ ꯅꯠꯇꯦ꯫ ꯃꯥꯒꯤ ꯊꯣꯛꯄ ꯐꯦꯠ ꯐꯦꯠ ꯆꯪꯂꯛꯂꯒ ꯆꯦꯌꯔꯗ ꯐꯝꯊꯩ꯫ "ꯆꯦ ꯌꯥꯏ, ꯅꯪ ꯀꯥꯁꯤꯅ ꯈꯔ ꯅꯥꯜꯂꯤ꯫ ꯑꯩ ꯕ꯭ꯂꯣꯛ ꯉꯥꯛꯇ ꯅꯝꯒꯦ, ꯋꯥ ꯉꯥꯡꯉꯛꯀꯅꯨꯀꯣ꯫" ꯇꯣꯝꯕꯤ ꯃꯃꯥꯏ ꯃꯃꯤꯠꯇꯣ ꯀꯔꯤ ꯁꯣꯏꯒꯦꯅ ꯃꯤꯡꯁꯦꯜꯗ ꯍꯥꯏꯐꯦꯠ ꯌꯦꯡꯉꯤ꯫ ꯃꯆꯤꯟꯒꯗꯣ ꯍꯥꯏꯐꯦꯠ ꯁꯦꯝꯂꯒ ꯅꯨꯗꯜꯁ ꯍꯥꯞꯄ ꯕꯣꯜꯗꯨ ꯂꯧꯔꯒ ꯂꯦꯞꯇꯣꯞ ꯃꯃꯥꯡꯗ ꯐꯝꯈ꯭ꯔꯦ꯫ Hi guys, welcome back to my channel. ꯃꯌꯥꯝꯕꯨ ꯈꯨꯔꯨꯝꯖꯔꯤ꯫ ꯑꯩꯒꯤ ꯇꯨꯝꯕꯗ ꯉꯥꯎꯖꯩ ꯍꯥꯏꯕ ꯆꯦꯅꯦꯜꯁꯤꯕꯨ ꯃꯌꯥꯝꯅ ꯅꯨꯡꯁꯤꯕꯤꯗꯨꯅ ꯂꯥꯏꯛ ꯑꯦꯟ ꯁꯕꯁꯀ꯭ꯔꯥꯏꯕ ꯇꯧꯕ ꯀꯥꯎꯕꯤꯒꯅꯨ꯫ 50K subscriber ꯍꯦꯛ ꯁꯨꯕꯒ ꯅꯍꯥꯟꯃꯨꯛꯀꯤ ꯑꯗꯨꯃꯥꯏꯅ ꯒꯤꯐ ꯑꯋꯦ ꯇꯧꯖꯒꯅꯤ꯫ ꯃꯌꯥꯝꯅ ꯅꯨꯡꯁꯤꯕꯤꯗꯨꯅ ꯑꯩꯒꯤ ꯚꯤꯗꯤꯑꯣꯁꯤꯕꯨ ꯂꯥꯏꯛ ꯑꯦꯟ ꯁꯤꯌꯔ ꯇꯧꯕꯤꯌꯨ꯫ ꯑꯗꯣ ꯃꯌꯥꯝ, ꯉꯁꯤꯗꯤ ꯑꯩ ꯇꯨꯝꯖꯔꯔꯣꯏ꯫ ꯀꯣꯃꯦꯟꯁꯇ ꯃꯌꯥꯝꯅ ꯃꯨꯛꯕꯥꯡ ꯇꯧꯕꯤꯌꯣꯅ ꯔꯤꯀ꯭ꯋꯦꯁ ꯇꯧꯔꯛꯄꯁꯤꯡꯗꯣ ꯉꯁꯤꯗꯤ ꯃꯌꯥꯝꯒꯤ ꯑꯄꯥꯝꯕꯒꯤ ꯃꯇꯨꯡ ꯏꯟꯅ ꯑꯩ ꯃꯨꯛꯕꯥꯡ ꯇꯧꯖꯒꯦ꯫ ꯑꯩꯅ ꯆꯥꯖꯒꯗꯧꯔꯤꯕꯁꯦ 4X spicy ꯅꯨꯗꯜꯁꯅꯤ꯫ ꯃꯌꯥꯝꯅ ꯆꯥꯕꯤꯌꯣ ꯆꯥꯕꯤꯌꯣ ꯍꯥꯏꯕꯗꯣ ꯉꯁꯤꯗꯤ ꯁꯣꯏꯗꯅ ꯆꯥꯖꯔꯒꯅꯤ꯫ ꯑꯩꯒꯤ ꯚꯤꯗꯤꯑꯣꯁꯤꯕꯨ ꯂꯣꯏꯕ ꯐꯥꯎꯕꯇꯪ ꯌꯦꯡꯕꯤꯔꯒ ꯃꯌꯥꯝꯅ ꯂꯥꯏꯛ ꯑꯦꯟ ꯁꯕꯁꯀ꯭ꯔꯥꯏꯕ ꯇꯧꯕ ꯀꯥꯎꯕꯤꯒꯅꯨ, ꯍꯟꯅ ꯍꯟꯅ ꯍꯥꯏꯖꯔꯤ꯫ ꯁꯣꯁꯇꯨ ꯄꯨꯊꯣꯛꯂꯒ ꯅꯨꯗꯜꯁ ꯍꯥꯞꯂꯤꯕ ꯕꯣꯜꯗꯨꯗ ꯍꯩꯖꯤꯜꯂꯤ꯫ ꯌꯥꯝ ꯍꯥꯎꯗꯣꯏ ꯃꯥꯜꯂꯦ꯫ ꯁꯣꯁꯁꯦ ꯐꯖꯅ ꯇꯣꯠꯄꯤꯔꯒ ꯆꯥꯊꯔꯒꯦ ꯉꯁꯤꯗꯤ꯫ ꯁꯣꯁ ꯀꯣꯕꯔꯗꯨ ꯀꯦꯃꯦꯔꯥꯗ ꯊꯥꯡꯖꯤꯜꯂꯒ, ꯃꯌꯥꯝ, ꯍꯟꯗꯛꯀꯤ 4X spicy ꯅꯨꯗꯜꯁꯁꯤꯗꯤ ꯃꯁꯛ ꯌꯥꯝ ꯐꯖꯩ꯫ ꯁꯣꯁ ꯀꯕꯔꯒꯁꯦ ꯌꯥꯝ ꯊꯤ ꯐꯖꯗ꯭ꯔꯣ? ꯌꯦꯡꯉꯨꯅꯦ꯫ ꯁꯤ ꯀꯂꯔꯁꯤ ꯀꯩ ꯍꯥꯏꯗꯣꯏꯅꯣ ꯈꯪꯗ꯭ꯔꯦ꯫ ꯃꯔꯁꯤꯗꯤꯁ ꯅ꯭ꯌꯨ ꯃꯣꯗꯦꯜ ꯑꯃ ꯊꯣꯛꯄꯗꯨꯒꯤ ꯀꯂꯔꯗꯨꯅꯤ꯫ ꯃꯁꯥ ꯌꯥꯝ ꯅꯥꯟꯗ꯭ꯔꯣ? ꯑꯩꯗꯤ ꯃꯔꯁꯤꯗꯤꯁ ꯅ꯭ꯌꯨ ꯃꯣꯗꯦꯜꯗꯣ ꯌꯥꯝ ꯄꯥꯝꯃꯦꯕ꯫ ꯑꯗꯨꯒ ꯇꯣꯡꯉꯒ ꯆꯠꯂꯗꯤ, ꯅꯣꯏꯒꯤ ꯂꯝ ꯕꯣꯜ ꯂꯩꯍꯧꯔꯦꯕꯣ꯫ ꯉꯥꯏꯍꯥꯛꯇꯪ ꯏꯪꯊꯔꯝꯕ ꯌꯥꯏꯁꯨꯗꯨ ꯃꯅꯥꯎꯅꯨꯄꯤꯅ ꯃꯔꯁꯤꯗꯤꯁ ꯍꯟꯖꯤꯟ ꯍꯟꯖꯤꯟ ꯄꯟꯗꯨꯅ ꯉꯥꯡꯂꯤꯕꯗꯣ ꯇꯥꯕꯗ ꯈꯪꯁꯥꯎ ꯁꯥꯎꯅꯤꯡꯂꯛꯏ꯫ ꯇꯣꯝꯕꯤꯕꯨ ꯁꯥꯎꯅ ꯌꯦꯡꯂꯒ ꯂꯥꯎꯔꯛꯏ, "ꯍꯦ! ꯅꯣꯏ ꯅꯄꯥꯒꯤ ꯃꯔꯁꯤꯗꯤꯁꯂꯣ? ꯌꯥꯝ ꯊꯨꯅ ꯊꯣꯛꯈ꯭ꯔꯣ ꯆꯠꯂꯣ!" ꯇꯣꯝꯕꯤꯗꯨ ꯐꯠ ꯌꯦꯡꯊꯣꯔꯛꯑꯒ, "ꯀꯩꯅꯣ ꯆꯦ ꯌꯥꯏ, ꯋꯥ ꯉꯥꯡꯉꯛꯀꯅꯣ, ꯕ꯭ꯂꯣꯛ ꯅꯝꯃꯤ ꯍꯥꯏꯔꯒ꯫" "ꯀꯔꯤꯒꯤ ꯕ꯭ꯂꯣꯛ? ꯅꯃꯥꯏꯗꯨꯗ ꯂꯦꯞꯇꯣꯞꯇꯨꯅ ꯊꯣꯝꯗꯠꯂꯨꯔꯣ? ꯅꯃꯥꯏꯗꯨ ꯀꯥꯏꯅꯤꯡꯗ꯭ꯔꯗꯤ ꯌꯥꯝ ꯊꯨ ꯊꯣꯛꯈ꯭ꯔꯣ ꯆꯠꯂꯣ!" ꯇꯣꯝꯕꯤ ꯁꯥꯎꯅꯤꯡꯂꯁꯨ ꯃꯆꯦꯒꯤ ꯃꯆꯤꯡ ꯀꯤꯕꯅꯤꯅ ꯂꯦꯞꯇꯣꯞꯇꯨ ꯀꯣꯜꯂꯒ ꯕꯣꯜꯗꯨ ꯄꯥꯏꯔꯒ ꯇꯨꯃꯤꯟ ꯊꯣꯛꯈ꯭ꯔꯦ꯫ ꯊꯕꯥꯅ, "ꯀꯩꯅꯣ ꯑꯃꯨꯛ ꯂꯥꯎꯅꯔꯤꯗꯨꯅ?" ꯇꯣꯝꯕꯤ ꯄꯦꯔꯤ ꯄꯦꯔꯤ, "ꯆꯦ ꯌꯥꯏ ꯀꯥꯁꯤꯅ ꯃꯁꯥ ꯈꯔ ꯅꯥꯜꯂꯦꯕ, ꯕ꯭ꯂꯣꯛ ꯅꯝꯖꯔꯨꯕꯅꯤ꯫ ꯃꯉꯣꯟꯗ ꯀꯩꯝ ꯍꯥꯏꯔꯨꯕꯁꯨ ꯅꯠꯇꯦ, ꯃꯥꯅ ꯊꯣꯛꯈ꯭ꯔꯣꯅ ꯂꯥꯎꯔꯛꯏꯅꯤ꯫ ꯃꯐꯤ ꯃꯔꯣꯜꯒꯗꯣ ꯂꯩꯈꯣꯝ ꯏꯇꯩ ꯇꯩꯔꯒ ꯌꯥꯝ ꯁꯥꯎꯅ ꯆꯪꯈꯤꯕꯅꯤ꯫ ꯅꯪꯁꯨ ꯏꯔꯥꯡ ꯑꯃꯅꯤꯗꯣ꯫" "ꯂꯥꯟꯖꯗꯕ ꯑꯩꯉꯣꯟꯗ ꯑꯣꯟꯁꯤꯟꯕꯤꯔꯛꯑꯅꯨ, ꯑꯩꯈꯣꯏ ꯆꯪꯖꯔꯦ꯫" ꯑꯣꯟꯊꯣꯛꯄꯅꯤꯗꯀꯣ ꯑꯩꯒꯤ ꯏꯆꯥꯅꯨꯄꯤꯁꯤꯡꯁꯦ꯫ ꯅꯨꯡꯁꯤꯔꯩꯅ, "ꯏꯃꯥ, ꯑꯉꯥꯡꯈꯩꯗꯤ?" "ꯍꯩꯃꯥ, ꯅꯪ ꯍꯜꯂꯛꯑꯕꯣ? ꯂꯩꯈꯤꯕꯅꯤ, ꯂꯩꯈꯤꯕꯅꯤ꯫ ꯅꯅꯥꯎ ꯏꯕꯦꯝꯃꯁꯤꯡꯁꯦ ꯉꯥꯡꯅꯔꯤꯉꯩ ꯏꯆꯥ ꯂꯥꯛꯄꯒ ꯈꯪꯍꯧꯗ꯭ꯔꯦ꯫ ꯍꯣꯇꯦꯜꯗꯤ ꯀꯅꯥ ꯂꯩꯍꯧꯔꯦ?" "ꯗꯤꯅꯦꯁꯀ ꯕꯣꯏꯅꯥꯎꯒꯗ ꯁꯤꯟꯅꯔꯝꯃꯕꯅꯤ꯫" "ꯐꯔꯦ, ꯐꯔꯦ, ꯃꯣꯏ ꯑꯅꯤꯕꯨ ꯂꯩꯍꯧꯔꯗꯤ꯫ ꯑꯩꯈꯣꯏ ꯌꯥꯏ ꯀꯣꯂꯦꯖ ꯆꯠꯈꯤꯕ ꯅꯠꯇ꯭ꯔꯣ?" "ꯆꯠꯅꯤꯅꯅꯦ, ꯃꯤꯁꯅꯥ ꯃꯕꯥꯅꯤ ꯐꯤ ꯅꯥꯟꯅ ꯂꯣꯏꯁꯤꯜꯂꯒ ꯌꯥꯝ ꯍꯔꯥꯎ ꯍꯔꯥꯎ ꯆꯠꯈꯤꯕꯅꯤ꯫ ꯍꯧꯖꯤꯛ ꯋꯥꯏꯗ ꯌꯥꯝ ꯁꯥꯎꯅ ꯆꯪꯂꯛꯂꯒ ꯃꯥꯏ ꯀꯥꯗ ꯂꯩꯈꯤꯕꯅꯤ꯫" "ꯑꯃꯨꯛ ꯀꯩꯗꯧꯔꯖꯥꯠꯅꯣ? ꯑꯩꯅꯗꯤ ꯃꯥꯒꯤ ꯒꯥꯔꯤꯗꯣ ꯃꯥ ꯍꯜꯂꯛꯑ ꯂꯧꯕ ꯂꯥꯛꯑꯒꯦ ꯀꯥꯏꯅ ꯍꯥꯏꯅꯔꯝꯕꯅꯤ꯫" "ꯍꯣꯏꯅꯦ, ꯑꯗꯨꯗꯤ ꯉꯜꯂꯤꯉꯩꯁꯤꯗ ꯉꯥꯏꯍꯥꯛ ꯆꯠꯂꯨꯔꯣꯗꯅ꯫" ꯇꯥꯟꯖꯥꯗꯨꯗ ꯑꯍꯨꯝꯁꯨꯕꯤ ꯅꯥꯎꯗꯣ ꯏꯁꯩꯒ ꯉꯪꯂꯒ ꯃꯣꯟꯗꯥ ꯅꯨꯡꯉꯥꯏꯅ ꯊꯣꯡꯒꯥꯜꯂꯣꯝꯗꯩ ꯆꯪꯂꯛꯏ꯫ "ꯂꯩꯁꯥ ꯄꯨꯡꯀꯛ ꯐꯥꯖꯔꯛꯄꯗ ꯉꯥꯏꯔꯤ, ꯅꯨꯡꯁꯤꯕ ꯀꯔꯤꯅꯣ ꯈꯪꯖꯗ꯭ꯔꯤ ꯑꯩ꯫" ꯅꯨꯡꯁꯤꯔꯩꯅ, "ꯀꯥꯏ ꯆꯠꯂꯨꯏꯅꯣ ꯅꯪꯅ ꯑꯃꯨꯛ?" "ꯍꯣ ꯆꯦ ꯅꯨꯡꯁꯤꯕꯤ, ꯀꯩꯁꯨ ꯆꯠꯇꯤꯌꯦ, ꯑꯁ꯭ꯋꯥꯏꯗ ꯍꯥꯡꯆꯤꯠ ꯉꯥꯏꯍꯥꯛ ꯂꯥꯡꯉꯨꯕꯅꯤ꯫" "ꯅꯨꯡꯁꯥ ꯃꯔꯛꯁꯤꯗ ꯅꯪ ꯍꯥꯡꯆꯤꯠ ꯌꯥꯝ ꯂꯥꯡꯅꯤꯕ ꯅꯪ꯫ ꯃꯤꯠ ꯅꯥꯕ ꯊꯕꯛ ꯌꯥꯝ ꯇꯧꯅꯨꯀꯣ꯫" "ꯍꯣ, ꯀꯩꯁꯨ ꯇꯧꯖꯗꯦꯀꯣ, ꯒ꯭ꯌꯥꯟ ꯇꯥꯔꯤꯕ ꯖꯥꯠꯅꯤ ꯑꯩ꯫" "ꯌꯥꯔꯦ, ꯆꯪꯉꯣ ꯆꯠꯂꯣ꯫ ꯆꯥ ꯈꯤꯇ ꯂꯣꯜꯂꯛꯑꯣ꯫ ꯆꯥꯛꯇꯤ ꯆꯥꯅꯤꯡꯗ꯭ꯔꯦ, ꯆꯥ ꯑꯣꯏꯅ ꯊꯛꯀꯦ, ꯄꯨꯛꯁꯤ ꯏꯍꯥꯡ ꯍꯥꯡꯉꯤ꯫" "ꯍꯣꯏ, ꯍꯣꯏ, ꯂꯣꯟꯖꯔꯛꯀꯦ, ꯉꯥꯏꯍꯥꯛ ꯉꯥꯏꯕꯤꯔꯝꯃꯣ꯫" ꯊꯕꯥꯅ, "ꯅꯥꯎꯇꯣꯟ ꯍꯣꯏꯒꯤꯁꯨ ꯀꯣꯂꯦꯖ ꯀꯥꯕ ꯍꯧꯅꯔꯛꯂꯅꯤ ꯇꯧꯔꯤꯁꯦ꯫ ꯏꯃꯥꯁꯨ ꯈꯨꯠꯁꯦ ꯐꯔꯕꯅꯤꯅ ꯍꯣꯇꯦꯜ ꯊꯣꯛꯄ ꯉꯝꯂꯅꯤ꯫ ꯅꯪꯒꯤꯁꯨ ꯁꯨꯇꯤ ꯃꯇꯝ ꯂꯣꯏꯒꯦ ꯍꯥꯏꯔꯛꯂꯅꯤ꯫ ꯁꯤꯗꯒꯤꯗꯤ ꯑꯣꯐꯤꯁꯇꯣ ꯆꯥꯡ ꯅꯥꯏꯅ ꯀꯥꯔꯣꯀꯣ꯫" "ꯍꯣꯏ ꯏꯃꯥ꯫ ꯑꯗꯣ ꯏꯃꯥ, ꯑꯩ ꯌꯥꯏ ꯃꯅꯥꯛꯇ ꯑꯝꯇ ꯆꯪꯉꯨꯒꯦ꯫ ꯉꯜꯂꯤꯉꯩꯁꯤꯗ ꯒꯥꯔꯤꯗꯣ ꯂꯧꯔꯨꯅꯕ꯫ ꯅꯥꯎꯅ ꯆꯥ ꯄꯨꯊꯣꯔꯛꯑꯗꯤ ꯌꯥꯏꯃ ꯃꯅꯥꯛ ꯄꯨꯔꯛꯑꯣꯅ ꯍꯥꯏꯌꯨꯀꯣ꯫" "ꯍꯣꯏ, ꯍꯣꯏ꯫" ꯌꯥꯏꯁꯨ ꯃꯐꯤ ꯃꯔꯣꯜ ꯍꯣꯡꯗꯣꯛꯂꯒ ꯐꯣꯟ ꯃꯦꯠꯇꯨꯅ ꯂꯩ꯫ ꯅꯨꯡꯁꯤꯔꯩꯅ, "ꯌꯥꯏ꯫" "ꯀꯩꯗꯧꯔꯦ? ꯅꯪꯗꯤ ꯀꯣꯂꯦꯖ ꯆꯠꯈ꯭ꯔꯒ ꯍꯜꯂꯛꯑꯦ ꯍꯥꯏꯅꯦ?" "ꯍꯌꯦꯡꯗꯩ ꯑꯣꯏꯅ ꯆꯠꯂꯅꯤ꯫ ꯅꯪ ꯒꯥꯔꯤꯗꯣ ꯍꯥꯏꯅꯔꯕꯅꯤ꯫ ꯉꯁꯤ ꯂꯥꯛꯑꯣ ꯍꯥꯏꯍꯧꯕꯅꯤ꯫ ꯉꯜꯂꯤꯉꯩꯁꯤꯗ ꯉꯥꯏꯍꯥꯛꯇꯪ ꯆꯠꯂꯨꯔꯁꯤ꯫" ꯌꯥꯏꯁꯨ ꯍꯔꯥꯎꯅ, "ꯍꯌꯥ, ꯂꯥꯛꯑꯣ ꯑꯗꯨꯗꯤ ꯆꯠꯂꯁꯦ꯫" "ꯑꯍꯦ, ꯑꯝꯇ ꯉꯥꯏꯈꯣ, ꯆꯥꯒ ꯑꯝꯇ ꯊꯛꯈꯤꯒꯦ꯫ ꯍꯣꯇꯦꯜꯗꯩ ꯍꯜꯂꯛꯇ ꯉꯥꯏꯔꯤ, ꯋꯥꯕꯅ ꯂꯣꯏꯔꯦ꯫" "ꯐꯝꯕꯗ ꯋꯥꯔꯤ ꯑꯣꯏꯔꯝꯅꯤ꯫ ꯉꯁꯤꯗꯤ ꯌꯦꯟ ꯊꯣꯡꯕꯗꯣ ꯌꯥꯝ ꯍꯥꯎꯍꯧꯕꯅꯤ, ꯈꯔ ꯄꯨꯔꯛꯑꯝꯗꯧꯖꯥꯠꯅꯤ꯫ ꯅꯣꯏꯅ ꯊꯣꯛꯈ꯭ꯔꯒ ꯑꯗꯨꯏ ꯋꯥꯈꯜ ꯂꯩꯕ꯭ꯔꯣ? ꯑꯩꯅ ꯊꯣꯛꯄ ꯅꯨꯃꯤꯠꯇꯗꯤ ꯑꯗꯨꯝ ꯑꯍꯥꯎꯕꯗꯣ ꯄꯨꯂꯞ ꯆꯥꯃꯤꯟꯅꯩꯗꯨꯅꯤ ꯃꯌꯥꯝ꯫" "ꯌꯥꯔꯦ ꯍꯩꯅꯨ, ꯍꯩꯅꯨ ꯇꯔꯦꯡ, ꯏꯃꯥ ꯏꯕꯦꯟ ꯁꯥꯗꯅ ꯉꯥꯡꯒꯅꯨ꯫ ꯋꯥꯒ ꯉꯥꯡꯖꯔꯔꯣꯏꯗ ꯑꯩ꯫" ꯅꯨꯡꯁꯤꯔꯩ ꯌꯥꯏꯁꯨꯕꯨ ꯌꯦꯡꯂꯒ, "ꯃꯁꯤꯗꯤ꯫" ꯀꯣꯂꯦꯖꯇꯅꯤ꯫ ꯉꯁꯤꯗꯤ ꯀ꯭ꯂꯥꯁꯇꯨ ꯐꯖꯅ ꯇꯧꯗ꯭ꯔꯦ꯫ ꯑꯅꯩꯕ ꯃꯔꯤꯗꯣ ꯀ꯭ꯂꯥꯁ ꯃꯅꯨꯡꯗ ꯒꯦꯝ ꯁꯥꯟꯅꯕ ꯌꯥꯕ ꯁꯥꯟꯅꯔꯝꯂꯒ ꯌꯨꯝ ꯆꯠꯅꯕ ꯃꯊꯪ ꯃꯊꯪ ꯊꯣꯔꯛꯏ꯫ ꯄꯥꯔꯛ ꯇꯧꯔꯤꯕ ꯒꯥꯔꯤꯁꯤꯡꯗꯣ ꯃꯊꯪ ꯃꯊꯪ ꯊꯧꯗꯣꯛꯅꯔꯛꯂꯦ꯫ ꯅꯥꯀꯣꯡꯗ ꯏꯌꯥꯔꯄꯣꯗꯁꯤꯡꯗꯣ ꯁꯠ ꯁꯠ ꯍꯥꯞꯆꯤꯟꯅꯩ꯫ ꯑꯃꯅ ꯑꯃꯗ ꯀꯣꯜ ꯇꯧꯅꯗꯨꯅ ꯀꯟꯐꯔꯦꯟꯁ ꯁꯠ ꯁꯠ ꯄꯤꯅꯔꯛꯏ꯫ ꯂꯣꯏꯉꯝꯅ, "ꯌꯨꯝ ꯆꯪꯅꯔꯁꯤ ꯍꯥꯏꯕ꯭ꯔꯣ?" ꯕꯣꯕꯣꯏꯅ, "ꯅꯣꯡꯉꯥꯟꯗ ꯉꯥꯏꯔꯤ, ꯀꯔꯤꯒꯤ ꯌꯨꯝ ꯆꯪꯕ?" ꯔꯥꯖꯕꯤꯔꯅ, "ꯑꯥꯔ.ꯀꯦ, ꯀꯅꯥ ꯀꯅꯥꯏ ꯄꯥꯔꯇꯤ ꯂꯩꯒꯦ?" ꯄꯥꯔꯊꯥꯅ, "ꯅꯣꯏ ꯄꯥꯔꯇꯤ ꯁꯦꯗꯨꯜ ꯄꯥꯅꯕ ꯃꯤꯔꯣ ꯑꯩꯁꯦ? ꯌꯦꯡꯉꯨ ꯀꯩꯅꯣ꯫" ꯔꯥꯖꯕꯤꯔꯅ, "ꯍꯥꯎꯇꯦꯍꯦ ꯏꯕꯨꯡꯉꯣ ꯅꯪ꯫" ꯂꯣꯏꯉꯝꯅ ꯑꯃꯨꯛ, "ꯏꯃꯥꯟꯅꯕꯒ ꯑꯣꯏꯔꯝꯗ꯭ꯔꯗꯤ ꯅꯍꯥꯟꯅ ꯇꯣꯏꯔꯗꯧꯅꯦ ꯃꯁꯤ꯫" ꯕꯣꯕꯣꯏꯅ ꯑꯃꯨꯛ, "ꯑꯥꯔ.ꯀꯦꯅ ꯊꯤꯅ ꯐꯨꯈꯤꯕꯗꯣ ꯅꯪ ꯅꯠꯇ꯭ꯔꯣ?" ꯂꯣꯏꯉꯝ ꯕꯣꯕꯣꯏꯕꯨ ꯄꯩꯅ ꯌꯦꯡꯂꯛꯏ꯫ ꯕꯣꯕꯣꯏꯁꯨ ꯃꯤꯠꯆꯤꯗꯣ ꯊꯛ ꯈꯠꯆꯤꯜꯂꯛꯏ꯫ ꯄꯥꯔꯊꯥꯅ, "ꯒꯥꯔꯤꯁꯤꯡꯗꯣ ꯊꯝꯅꯔꯝꯃꯨ꯫ ꯔꯣꯅꯥꯜꯒꯤ ꯕꯥꯔꯗꯦꯗꯤ ꯂꯩ, ꯉꯥꯏꯍꯥꯛ ꯌꯧꯁꯤꯜꯂꯨꯔꯁꯤ꯫" "ꯑꯣꯀꯦ ꯕ꯭ꯔꯣ꯫" ꯕꯥꯏꯛꯁꯤꯡꯗꯣ ꯊꯝꯅꯔꯝꯂꯒ ꯄꯥꯔꯊꯥꯒꯤ ꯒꯥꯔꯤꯗ ꯀꯣꯏꯕ ꯌꯥꯕ ꯀꯣꯏꯔꯨꯔꯒ ꯅꯨꯃꯤꯗꯥꯡ ꯋꯥꯏꯔꯝ ꯔꯣꯅꯥꯜꯒꯤ ꯕꯥꯔꯗꯦ ꯄꯥꯔꯇꯤ ꯇꯧꯔꯤꯕ ꯃꯐꯝꯗꯨꯗ ꯑꯃꯨꯛ ꯌꯧꯁꯤꯜꯂꯛꯏ꯫ ꯔꯣꯅꯥꯜꯗꯣ ꯎꯏꯔꯨꯝ ꯎꯏꯔꯨꯝ, "ꯑꯦ ꯚꯥꯏ, ꯅꯣꯏ ꯂꯥꯛꯑꯕꯣ? ꯉꯁꯥꯏꯗꯩ ꯅꯣꯏ ꯉꯥꯏꯔꯝꯃꯤꯅꯦ꯫ ꯂꯥꯛꯑꯣ, ꯃꯅꯨꯡꯗ ꯃꯌꯥꯝ ꯊꯛꯄꯤ ꯆꯥꯕꯤ ꯇꯧꯅꯔꯤ꯫ ꯅꯣꯏ ꯆꯥꯅꯤꯡ ꯆꯥꯅꯤꯡꯕ, ꯇꯧꯅꯤꯡ ꯇꯧꯅꯤꯡꯕ ꯇꯧꯔꯣ ꯂꯥꯛꯑꯣ꯫" ꯔꯥꯖꯕꯤꯔꯅ, "ꯏꯁ, ꯅꯣꯏ ꯉꯥꯏꯔꯝꯃꯤꯅꯦ ꯀꯥꯏꯅ꯫" ꯄꯥꯔꯊꯥꯅ, "ꯉꯟꯇꯥꯅ ꯎꯏꯔꯝꯃꯦꯅ ꯁꯤꯗꯤ꯫" ꯂꯣꯏꯉꯝꯅ, "ꯏꯟꯚꯤꯇꯦꯁꯟ ꯇꯧꯕꯩ ꯂꯥꯛꯄꯤꯔꯝꯅꯤ꯫" ꯕꯣꯕꯣꯏꯅ, "ꯅꯪꯁꯨ ꯉꯥꯏꯍꯥꯛꯇꯪ ꯎꯏꯃꯤꯟꯅꯔꯨꯆꯣꯗꯅ꯫" ꯂꯣꯏꯉꯝꯅ, "ꯅꯞꯄꯨꯔꯣ?" ꯄꯥꯔꯊꯥꯅ ꯑꯃꯨꯛ, "ꯃꯅꯨꯡꯗ ꯂꯩꯔꯤ ꯃꯌꯥꯝꯁꯤꯅ ꯎꯏꯗꯕ ꯑꯃꯠꯇ ꯌꯥꯎꯗꯦ꯫ ꯃꯌꯥꯡꯂꯦꯟꯁꯤꯡꯁꯤꯗ ꯅꯦꯠꯂꯗꯤ ꯃꯃꯤꯠꯁꯤꯡꯁꯦ ꯈꯪꯁꯤꯡ ꯁꯤꯡꯅꯤꯁꯦ꯫" ꯔꯥꯖꯕꯤꯔꯅ, "ꯄꯥꯔꯇꯤ ꯌꯥꯎ ꯂꯥꯛꯏꯔꯣ, ꯊꯨꯒꯥꯏꯕ ꯂꯥꯛꯏꯔꯣ? ꯌꯦꯡꯕ ꯅꯨꯡꯉꯥꯏꯇ꯭ꯔꯣꯁꯦ? ꯅꯣꯏ ꯅꯣꯏ ꯊꯣꯛꯄ, ꯑꯩꯗꯤ ꯑꯁ꯭ꯋꯥꯏꯗ ꯂꯩꯔꯥꯡ ꯃꯌꯥꯝ ꯐꯝꯃꯤꯁꯤꯗ ꯍꯥꯏꯐꯦꯠ ꯉꯪꯉꯨꯒꯦ꯫" ꯂꯣꯏꯉꯝꯅ, "ꯉꯥꯏꯈꯣꯍꯦ, ꯂꯩꯔꯥꯡ ꯌꯥꯝꯃꯤ, ꯅꯊꯟꯅ ꯉꯪꯕ ꯉꯝꯃꯣꯏ, ꯄꯨꯂꯞ ꯉꯪꯃꯤꯟꯅꯁꯤ꯫" ꯄꯥꯔꯊꯥꯅ, "ꯈꯨꯕꯥꯛ ꯑꯅꯥꯕ ꯑꯃꯃꯝ ꯆꯥꯔꯛꯑꯣ ꯑꯗꯨꯒ꯫" ꯂꯣꯏꯉꯝꯅ, "ꯀꯥꯏꯗꯩ ꯈꯨꯕꯥꯛꯅꯣ? ꯂꯤꯞꯁꯇꯤꯛ ꯃꯃꯤ ꯍꯥꯏꯌꯣ꯫" ꯋꯥꯔꯛꯇꯕꯁꯤꯗꯤ꯫ ꯔꯥꯖꯕꯤꯔꯅ, "ꯍꯣ, ꯋꯥꯔꯛꯄ ꯅꯣꯏ ꯂꯩꯍꯧꯔꯣ, ꯑꯩꯈꯣꯏꯗꯤ ꯈꯖꯥꯏꯗ ꯂꯤꯞꯁꯇꯤꯛ ꯇꯩꯗ꯭ꯔꯤꯐꯥꯎ ꯉꯁꯤꯒꯤ ꯌꯨꯝ ꯍꯜꯂꯔꯣꯏ꯫" ꯅꯨꯄꯤꯁꯤꯡ ꯐꯝꯂꯤꯕ ꯑꯗꯣꯝꯗ ꯑꯅꯤꯗꯣ ꯈꯨꯠ ꯂꯩꯁꯤꯜꯂꯒ ꯈꯥꯏꯕ ꯍꯧꯈ꯭ꯔꯦ꯫ ꯄꯥꯔꯊꯥꯒ ꯕꯣꯕꯣꯏꯒꯗꯤ ꯂꯥꯞꯇꯛꯅ ꯐꯝꯂꯒ ꯇꯧꯔꯤꯁꯤꯡꯗꯨ ꯌꯦꯡꯂꯒ ꯂꯩ꯫ ꯕꯣꯕꯣꯏꯅ, "ꯀꯩꯅꯣꯝ ꯊꯛꯁꯤꯗꯅ꯫" ꯄꯥꯔꯊꯥꯅ, "ꯇꯟꯗ꯭ꯔꯣ? ꯎꯔꯤꯁꯤꯡꯁꯦ ꯊꯛꯅꯕ ꯂꯣꯏ ꯌꯥꯟꯁꯤꯜꯂꯝꯃꯣꯏꯗ꯭ꯔꯣ?" "ꯍꯣꯏꯅꯦ, ꯑꯅꯤꯁꯦ ꯀꯧꯔꯣ ꯑꯝꯇ, ꯆꯠꯅꯕ ꯇꯧꯔꯁꯦ, ꯌꯥꯝ ꯍꯩꯅꯗ꯭ꯔꯦ꯫" "ꯍꯣꯏ꯫" ꯕꯣꯕꯣꯏꯗꯨ ꯑꯅꯤꯗꯨ ꯀꯧꯕ ꯆꯠꯈ꯭ꯔꯦ꯫ ꯆꯠꯁꯦꯒ ꯌꯥꯗꯦ, ꯅꯝꯗꯅ ꯁ꯭ꯔꯣꯠ ꯁ꯭ꯔꯣꯠ ꯆꯤꯡꯂ ꯄꯨꯊꯣꯔꯛꯏ꯫ ꯃꯥꯒꯤ ꯃꯥꯒꯤ ꯊꯣꯛꯄ ꯒꯥꯔꯤꯗ ꯀꯥꯈꯠꯅꯔꯒ ꯄꯥꯔꯇꯤ ꯃꯐꯝꯗꯨꯗꯒꯤ ꯊꯨꯅꯃꯛ ꯊꯣꯔꯛꯂꯦ꯫ ꯒꯥꯔꯤ ꯃꯅꯨꯡꯗꯒꯤ ꯂꯣꯏꯉꯝꯅ, "ꯂꯥꯛꯇ ꯉꯥꯏꯔꯤ, ꯆꯠꯁꯦꯅ ꯍꯦꯛꯇ ꯇꯧꯔꯛꯏ꯫" ꯔꯥꯖꯕꯤꯔꯅ, "ꯂꯤꯞꯁꯇꯤꯛ ꯃꯃꯤ ꯇꯥꯗ꯭ꯔꯤꯐꯥꯎ ꯌꯨꯝ ꯍꯜꯂꯣꯏꯒꯦ ꯇꯧꯕꯁꯤ ꯄꯥꯄꯤ ꯑꯅꯤꯁꯤꯅ ꯑꯁꯥ ꯀꯥꯏꯍꯜꯂꯦ꯫" ꯄꯥꯔꯊꯥꯅ, "ꯂꯤꯞꯁꯇꯤꯛ ꯃꯃꯤ ꯇꯥꯗ꯭ꯔꯁꯨ ꯈꯨꯟꯒꯤꯗꯣ ꯈꯔ ꯌꯣꯠꯂꯨꯔꯗꯤ ꯌꯥꯔꯕ ꯅꯠꯇ꯭ꯔꯣ?" ꯂꯣꯏꯉꯝꯅ, "ꯌꯨꯁꯨ ꯊꯛꯇꯕ ꯅꯪꯅ ꯈꯨꯟ ꯆꯪꯉ ꯀꯩꯗꯧꯗꯣꯏꯕ?" ꯔꯥꯖꯕꯤꯔꯅ, "ꯌꯨ ꯊꯛꯇ꯭ꯔꯁꯨ ꯑꯦꯅꯤꯃꯦꯜ ꯆꯥꯏꯗꯨꯅꯤ, ꯌꯥꯔꯦ ꯆꯠꯂꯨꯔꯁꯤ꯫" ꯕꯣꯕꯣꯏꯅ, "ꯌꯨꯒ ꯅꯨꯄꯤꯒ ꯈꯛꯅꯤ ꯅꯣꯏ ꯅꯃꯤꯠꯇ ꯎꯔꯤꯁꯦ꯫" ꯂꯣꯏꯉꯝꯅ, "ꯌꯨꯗꯨꯗꯤ ꯍꯥꯏꯔꯣ, ꯅꯨꯄꯤꯗꯨꯗꯤ ꯍꯥꯏꯅꯨꯍꯦ, ꯁꯨꯝ ꯈꯥꯏꯕꯩ ꯋꯥꯅꯤ꯫" "ꯑꯆꯣꯞꯄꯁꯨ ꯇꯥꯅꯤꯡꯗ꯭ꯔꯤꯕ꯫" ꯁꯨꯝ ꯂꯥꯛꯄꯅ ꯂꯥꯞꯇꯛꯅ ꯄꯨꯂꯤꯁ ꯆꯦꯛ ꯇꯧꯗꯨꯅ ꯂꯩꯔꯤꯕꯗꯣ ꯎꯔꯛꯏ꯫ ꯔꯥꯖꯕꯤꯔꯅ, "ꯍꯩ, ꯄꯨꯂꯤꯁꯅꯤ, ꯑꯝꯇ ꯇꯨꯃꯤꯟ ꯂꯩꯌꯨ꯫" ꯄꯨꯂꯤꯁꯁꯤꯡꯗꯨ ꯈꯥꯝꯃꯣ ꯍꯥꯏꯕꯒꯨꯝ ꯈꯨꯠ ꯈꯜꯂꯛꯏ꯫ ꯒꯥꯔꯤꯗꯨ ꯈꯥꯝꯃꯤ꯫ "ꯃꯇꯝ ꯐꯠꯇꯕꯁꯤꯗ ꯀꯥꯏ ꯂꯦꯡꯕꯤꯔꯨꯔꯤꯅꯣ?" "ꯅꯨꯡꯉꯥꯏꯔꯦꯅꯦ, ꯅꯣꯏ ꯃꯉꯥꯏꯔꯦꯕ꯫ ꯑꯩꯈꯣꯏꯅ ꯁꯤꯗ ꯑꯍꯤꯡ ꯇꯥꯏꯕꯪ ꯈꯪꯗꯒꯩ ꯗ꯭ꯌꯨꯇꯤꯅꯦꯅ ꯅꯣꯏꯒꯨꯝꯕ ꯃꯌꯥꯝꯁꯦ ꯉꯥꯛꯇꯅ ꯂꯩꯔꯤ꯫ ꯈꯨꯠꯂꯥꯏꯒ ꯌꯥꯎꯕ꯭ꯔꯣ? ꯂꯥꯜꯍꯧꯕ ꯑꯃꯨꯛ ꯑꯣꯏꯔꯝꯗꯅ꯫" ꯄꯨꯂꯤꯁꯀꯤ ꯍꯧꯅꯕꯤꯗꯣ ꯍꯦꯛꯇ ꯇꯧꯔꯛꯏ꯫ ꯄꯥꯔꯊ ꯃꯃꯥꯏꯗꯣ ꯃꯩꯉꯥꯜꯂꯣꯝꯗ ꯍꯥꯏꯐꯦꯠ ꯍꯥꯏꯒꯠꯂꯒ, "ꯄꯨꯂꯤꯁꯁꯦ ꯃꯤ ꯉꯥꯛꯏꯔꯣ? ꯍꯩꯃꯥ, ꯑꯩꯗꯤ ꯆꯥ ꯊꯛꯁꯦ ꯅꯤꯕ ꯊꯣꯛꯂꯛꯏꯕꯣꯏ ꯅꯤꯡꯉꯨꯔꯦ꯫ ꯂꯥꯜꯍꯧꯕꯩ ꯋꯥꯐꯝꯗꯨꯗꯤ ꯋꯥꯔꯧꯅꯨꯍꯦ꯫ ꯕ꯭ꯔꯣ, ꯁꯛ ꯈꯪꯖꯤꯟꯕꯤꯍꯧꯔꯣ꯫ ꯇꯨꯡꯗ ꯌꯥꯝ ꯊꯦꯡꯅꯔꯛꯈꯤꯅꯤ꯫" ꯃꯥꯒꯤ ꯋꯥꯍꯩꯗꯨꯗ ꯄꯨꯂꯤꯁꯇꯣ ꯈꯪꯁꯥꯎ ꯁꯥꯎꯒꯠꯂꯛꯏ꯫ "ꯀꯔꯤ? ꯅꯪ ꯉꯁꯤ ꯅꯅꯝꯗꯨ ꯇꯠꯅꯕ ꯌꯩꯔꯨꯔꯣ?" ꯃꯔꯨꯞꯁꯤꯡꯗꯨ ꯄꯨꯟꯅ ꯍꯥꯏꯔꯛꯏ꯫ "ꯁꯤꯌꯥ, ꯙꯞꯇꯤ!" ꯉꯥꯡꯅꯔꯤꯕꯗꯨ ꯑꯣ.ꯁꯤꯗꯨꯁꯨ ꯍꯥꯏꯐꯦꯠ ꯇꯥꯔꯗꯨꯅ ꯃꯈꯣꯏꯒꯤ ꯃꯅꯥꯛ ꯆꯪꯁꯤꯜꯂꯛꯏ꯫ "ꯀꯅꯥ ꯀꯅꯥꯅꯣꯅꯦ?" ꯄꯥꯔꯊꯥꯕꯨ ꯎꯕꯗ ꯋꯥ ꯃꯈꯥ ꯇꯥꯗ꯭ꯔꯤꯉꯩꯗ, "ꯑꯦ, ꯑꯩꯈꯣꯏ ꯄꯥꯔꯊꯥ ꯅꯠꯇ꯭ꯔꯅꯦ?" "ꯇꯥꯃꯣ, ꯗ꯭ꯌꯨꯇꯤꯔꯣ?" "ꯃꯥꯅꯤꯅꯦ꯫ ꯍꯩ, ꯀꯗꯥꯏ ꯆꯠꯂꯨꯔꯤꯕꯅꯣ ꯅꯣꯏꯕꯣ? ꯊꯦꯡꯉꯦꯅꯦ, ꯌꯨꯝꯗ ꯄꯥꯈꯠꯅꯔꯝꯂꯅꯤ꯫" "ꯊꯦꯡꯉꯦ, ꯁꯤꯗ ꯁꯨꯝ ꯂꯩꯈꯣ ꯍꯥꯏꯔꯣ?" "ꯍꯩ, ꯍꯩ, ꯑꯗꯨꯒꯤ ꯋꯥ ꯅꯠꯇꯦ꯫ ꯅꯣꯏ ꯇꯥꯃꯣ ꯑꯃꯁꯤꯅꯅꯦ ꯈꯪꯗꯗꯨꯅ ꯇꯧꯔꯤꯅꯤ꯫ ꯆꯠꯂꯣ, ꯆꯠꯂꯣ, ꯌꯨꯝꯗ ꯉꯟꯇꯥꯅ ꯍꯟꯖꯤꯜꯂꯨ꯫" ꯅꯨꯄꯥ ꯑꯃꯗꯨꯗ ꯑꯣꯟꯁꯤꯜꯂꯒ, "ꯃꯤ ꯃꯁꯛ ꯈꯔ ꯈꯔ ꯌꯦꯡꯉꯨꯅꯦ ꯅꯣꯏꯕꯣ꯫ ꯑꯦ, ꯁꯣ, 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 ꯒꯥꯔꯤꯒꯗꯣ ꯅꯤꯡꯊꯤ ꯅꯤꯡꯊꯤꯅ ꯊꯧ꯫" ꯄꯥꯔꯊ ꯒꯥꯔꯤ ꯁ꯭ꯇꯥꯔꯠ ꯇꯧꯔꯒ ꯃꯃꯤꯠꯇꯨꯅ ꯃꯃꯥꯡꯂꯣꯝꯗ ꯌꯦꯡꯂꯒ ꯁꯛ ꯌꯥꯝ ꯇꯥꯈꯠꯅ ꯍꯥꯏꯔꯛꯏ, "ꯗ꯭ꯌꯨꯇꯤꯅꯦꯅꯕꯨ ꯂꯝꯕꯤ ꯆꯠꯄ ꯃꯤ ꯂꯣꯏꯅ ꯂꯥꯜꯍꯧꯕꯩ ꯃꯑꯣꯡꯗ ꯉꯥꯡꯕꯤꯗꯣ ꯇꯧꯅꯨ꯫ ꯐꯨꯔꯁꯨ ꯆꯩꯔꯁꯨ ꯃꯔꯝ ꯐꯖꯅ ꯂꯩꯔꯀꯥꯟꯗ ꯇꯧꯗꯧꯅꯤ꯫ ꯃꯔꯝ ꯁꯨꯛꯂꯩ ꯂꯩꯇꯅ ꯃꯤ ꯃꯇꯝ ꯃꯥꯡꯍꯟꯕꯩ ꯊꯕꯛ ꯇꯧꯅꯨ꯫ ꯌꯨꯅꯤꯐꯣꯔꯝꯗꯨꯒ ꯔꯦꯁꯄꯦꯛ ꯎꯠꯄꯤꯔꯒ ꯈꯥꯝꯕꯤꯕꯩ ꯋꯥꯅꯤ꯫ ꯁꯤꯐꯥꯏ ꯑꯣꯏꯔꯝꯗꯥꯏꯗ ꯗꯞꯀꯤ ꯑꯦꯛꯁꯇ꯭ꯔꯥ ꯀ꯭ꯂꯥꯁ ꯂꯧꯔꯛꯄꯗꯣ ꯃꯐꯝ ꯃꯇꯝ ꯆꯥꯅ ꯁꯤꯖꯤꯟꯅꯕꯤꯌꯨ꯫" ꯑꯣꯁꯤꯗꯨꯗ ꯑꯃꯨꯛ ꯑꯣꯟꯁꯤꯜꯂꯒ, "ꯇꯥꯃꯣ, ꯑꯗꯨꯗꯤ ꯅꯅꯥꯎ ꯑꯃꯨꯛ ꯌꯧꯖꯔꯒꯦ꯫" ꯁꯤ ꯍꯥꯏꯔꯝꯂꯒ ꯒꯥꯔꯤꯗꯨ ꯁ꯭ꯄꯤꯗꯇ ꯅꯦꯠꯂꯒ ꯊꯧꯗꯨꯅ ꯆꯠꯈ꯭ꯔꯦ꯫ ꯉꯁꯥꯏ ꯃꯈꯩ ꯇꯨꯃꯤꯟ ꯂꯩꯔꯝꯕ ꯅꯨꯄꯥ ꯑꯃꯗꯣ ꯏꯉꯛ ꯉꯛꯅ, "ꯁꯥꯔ, ꯀꯅꯥꯒꯤ ꯃꯆꯥ ꯃꯁꯨꯅꯣ ꯑꯁꯤꯕꯣ? ꯁꯛꯄꯨ ꯑꯣꯟꯊꯣꯛꯅ ꯇꯥꯈꯠꯈ꯭ꯔꯦꯗ꯫" "ꯍꯣꯝ ꯃꯤꯅꯤꯁꯇꯔꯒꯤ ꯃꯆꯥꯅꯨꯄꯥ R.K. ꯄꯥꯔꯊ ꯍꯥꯏꯔꯤꯕꯗꯣ ꯑꯁꯤꯅꯤꯅꯦ꯫ 10, 12ꯇ ꯄꯣꯖꯤꯁꯟꯒ ꯂꯦꯞꯂꯤꯕ ꯁꯥꯇ꯭ꯔꯅꯤ꯫ ꯃꯕꯨꯛ ꯃꯄꯥꯎ ꯌꯥꯝꯅ ꯆꯝꯈ꯭ꯔꯕ ꯑꯉꯥꯡꯅꯤꯗ꯫ ꯃꯥꯒꯤ ꯍꯥꯏꯕꯨ ꯉꯥꯎꯕ ꯈꯔ ꯄꯥꯝꯕꯩ ꯋꯥꯅꯤ꯫ ꯃꯄꯥ ꯃꯃꯥꯅ ꯀꯦꯊꯣꯛꯅ ꯌꯣꯛꯄꯩ ꯇꯧꯅꯤꯡ ꯇꯧꯅꯤꯡꯕ ꯇꯧꯔꯤꯕꯅꯤ꯫ ꯁꯛꯄꯨꯗꯤ ꯈꯔ ꯑꯗꯨꯝ ꯇꯥꯈꯠꯄꯅꯤ꯫ ꯅꯤꯁꯥ ꯑꯍꯦꯟ ꯑꯔꯥꯛ ꯁꯤꯖꯤꯟꯅꯕ ꯅꯠꯇꯦ꯫ ꯃꯤꯅꯤꯁꯇꯔ ꯃꯆꯥꯅꯤ ꯀꯥꯏꯅ ꯄꯣꯡꯊꯣꯛꯄ ꯆꯥꯎꯊꯣꯛꯄ ꯌꯥꯎꯗꯕꯅꯤ꯫ ꯌꯥꯅꯤꯡꯗꯕ ꯂꯩꯔꯗꯤ ꯗꯣꯡ ꯗꯣꯡ ꯉꯥꯡꯊꯣꯛꯂꯝꯃꯤꯗꯨꯅꯤ꯫ ꯃꯆꯤꯟ ꯐꯠꯇꯕꯁꯨ ꯂꯝꯕꯥ ꯂꯩꯇꯕꯅꯤ꯫ ꯑꯩꯅ ꯃꯇꯝ ꯈꯔ ꯍꯣꯝ ꯃꯤꯅꯤꯁꯇꯔꯒꯤꯗ ꯇꯥꯔꯤꯉꯩꯗ ꯃꯥꯒꯤ ꯃꯒꯨꯟꯁꯦ ꯐꯖꯅ ꯈꯪꯈ꯭ꯔꯕꯅꯤ꯫ ꯃꯇꯨꯡ ꯃꯅꯥꯎꯗꯤ ꯃꯨꯟꯅ ꯃꯨꯟꯅ ꯌꯦꯡꯉꯨ꯫ ꯊꯕꯛꯀ ꯇꯠꯂꯝꯗꯧ ꯈꯤꯇ ꯉꯥꯏꯗ꯫" ꯇꯞꯅ ꯁꯣꯜꯍꯧꯕꯅꯤ ꯅꯨꯄꯥꯗꯣ꯫ ꯄꯨꯡꯗꯤ 1 ꯍꯦꯟꯖꯤꯜꯂꯛꯂꯕꯅꯤ, ꯑꯗꯨꯕꯨ ꯃꯔꯤꯗꯨꯗꯤ ꯂꯝꯕꯤ ꯅꯥꯀꯟꯗ ꯈꯥꯝꯂꯒ ꯋꯥꯊꯤ ꯉꯥꯡꯅꯔꯤ꯫ ꯂꯣꯏꯉꯝꯅ, "ꯉꯁꯥꯏ ꯅꯉꯣꯟꯗ ꯏꯁꯤꯡ ꯍꯩꯖꯤꯜꯂꯝꯕ ꯅꯨꯄꯤꯗꯨ ꯅꯩꯗꯤ ꯅꯩꯍꯦ꯫" ꯀꯧꯔꯝꯂꯕ ꯋꯥꯔꯤꯗꯣ ꯈꯪꯅꯤꯡ ꯅꯤꯡꯁꯤꯡꯉꯛꯏ꯫ "ꯅꯩꯅꯤ ꯌꯥꯝ꯫ ꯍꯌꯦꯡ ꯀꯩꯗꯧꯒꯦ ꯌꯦꯡꯉꯨ ꯑꯩꯅ ꯃꯥ꯫" ꯕꯣꯕꯣꯏꯅ, "ꯀꯤꯗꯅ ꯀꯣꯂꯦꯖꯀ ꯀꯥꯔꯛꯇꯕ꯭ꯔꯥ ꯈꯪꯄꯣꯠꯇꯦ꯫ ꯑꯩꯒꯤ ꯃꯥꯏꯗ ꯏꯁꯤꯡ ꯍꯩꯖꯤꯟꯕ, ꯁꯥꯂꯥ ꯄꯨꯟꯁꯤꯒꯤ ꯑꯍꯥꯟꯕꯅꯤ꯫" ꯇꯥꯟꯖꯥꯗꯨꯗ ꯄꯥꯔꯊꯥꯒꯤ ꯐꯣꯟꯗꯨ ꯈꯤꯡꯂꯛꯏ꯫ ꯇꯥꯞ ꯄꯥꯏꯈꯠꯂꯒ, "ꯄꯥꯕꯨꯡ꯫" "ꯏꯆꯥ ꯏꯕꯨꯡꯉꯣꯕꯨ ꯀꯗꯥꯏꯗ ꯂꯩꯕꯤꯔꯤꯒꯦ? ꯌꯨꯝ ꯂꯝꯕꯤ ꯀꯥꯎꯊꯣꯛꯈ꯭ꯔꯕ꯭ꯔꯣ? ꯂꯧꯕ ꯂꯥꯛꯆꯧ ꯍꯥꯏꯔꯤꯕ꯭ꯔꯣ?" "ꯑꯩꯈꯣꯏ ꯄꯥꯕꯨꯡꯁꯤꯃ ꯌꯥꯝ ꯉꯜꯂꯤ, ꯀꯩꯗꯧꯔꯒꯦ? ꯌꯨꯝꯗ ꯉꯟꯇꯥ ꯍꯟꯖꯤꯟꯕꯗꯨꯗꯤ ꯏꯀꯥꯏꯒꯨꯝ ꯇꯧꯗ꯭ꯔꯣ?" "ꯍꯩ, ꯅꯄꯥ ꯊꯣꯔꯥꯏ ꯃꯆꯥ, ꯃꯇꯝꯅ ꯁꯤ ꯌꯧꯅ ꯐꯠꯇ꯭ꯔꯀꯥꯟꯁꯤꯗ ꯄꯨꯡ 12 ꯇꯦꯔꯣ ꯇꯥꯔꯁꯤꯕꯨ ꯀꯗꯥꯏꯗ ꯂꯩꯔꯤ? ꯃꯤ ꯊꯥꯔꯒ ꯀꯣꯏꯊꯤ ꯊꯤꯕ ꯂꯥꯛꯍꯟꯅꯤꯡꯗ꯭ꯔꯕꯗꯤ ꯌꯥꯝ ꯊꯨꯅ ꯂꯥꯎ, ꯌꯥꯝ ꯊꯨꯅ ꯂꯥꯎꯀꯣ!" "ꯑꯁ, ꯇꯜꯂꯦ ꯄꯥꯕꯨꯡꯁꯤꯃ!" ꯂꯣꯏꯉꯝ ꯃꯃꯤꯠꯇꯨꯅ ꯄꯥꯔꯊꯕꯨ ꯌꯦꯡꯂꯝꯕꯗꯩ ꯂꯩꯊꯣꯔꯛꯂꯒ ꯅꯨꯡꯇꯤꯒꯤ ꯌꯦꯡꯕ ꯗ꯭ꯔꯃꯥꯗꯨꯅꯤ꯫ ꯕꯣꯕꯣꯏꯅ, "ꯑꯦꯄꯤꯁꯣꯗ ꯑꯃꯗ ꯍꯟꯖꯤꯟ ꯍꯟꯖꯤꯟ ꯌꯦꯡꯕꯩ ꯃꯑꯣꯡꯅꯤꯅꯦ꯫" ꯔꯥꯖꯕꯤꯔꯅ, "ꯅꯦꯛꯁ ꯑꯦꯄꯤꯁꯣꯗꯇ ꯃꯄꯥꯔ ꯃꯆꯥꯔ ꯑꯃ ꯁꯤ ꯂꯩꯔꯝꯗꯣꯏꯅꯤꯕ꯫" ꯀꯔꯤꯗꯕꯨ ꯅꯣꯛꯅꯤꯡꯂꯨꯔꯤꯕꯅꯣ, ꯑꯍꯨꯝꯗꯣ ꯑꯣꯟꯁꯤꯟꯅꯗꯨꯅ ꯅꯣꯛꯈ꯭ꯔꯦ꯫